ꯀꯣꯛ ꯑꯇꯞ, ꯀꯣꯛ ꯑꯇꯞ ꯀꯥ꯫ ꯑꯦꯛꯖꯥꯝꯄꯜ, ꯀꯣꯛ ꯑꯇꯞ ꯀꯥ, ꯆꯤꯜ ꯏꯅꯐ, ꯅꯥ ꯂꯣꯟꯁꯨꯝ, ꯀꯥꯆꯤꯟ꯫ ꯁꯝ ꯑꯇꯞ, ꯁꯝ ꯑꯇꯞ ꯁꯥ꯫ ꯑꯦꯛꯖꯥꯝꯄꯜ, ꯁꯝ ꯑꯇꯞ ꯁꯥ, ꯔꯥꯏ ꯌꯦꯅꯞ, ꯉꯧ ꯂꯣꯟꯁꯨꯝ, ꯁꯥꯔꯦꯡ꯫ ꯍꯧꯖꯤꯛ ꯑꯃꯨꯛ ꯏꯅꯐ ꯑꯃꯨꯛ ꯌꯦꯡꯃꯤꯟꯅꯁꯤ꯫ ꯀꯣꯛ ꯏꯅꯐ, ꯀꯣꯛ ꯏꯅꯐꯀꯤ꯫ ꯑꯦꯛꯖꯥꯝꯄꯜ, ꯀꯣꯛ ꯏꯅꯐꯀꯤ, ꯍꯨꯛ ꯑꯣꯅꯞ, ꯃꯤꯠ ꯂꯣꯟꯁꯨꯝ, ꯍꯣꯝ, ꯀꯤꯍꯣꯝ꯫ ꯃꯤꯠ ꯏꯅꯐ, ꯃꯤꯠ ꯏꯅꯐ ꯃꯤ꯫ ꯑꯦꯛꯖꯥꯝꯄꯜ, ꯃꯤꯠ ꯏꯅꯐ ꯃꯤ, ꯌꯥꯡ ꯑꯇꯞ, ꯃꯤꯠ ꯂꯣꯟꯁꯨꯝ, ꯃꯤꯌꯥꯝ꯫ ꯍꯧꯖꯤꯛ ꯎꯅꯐ ꯑꯃꯨꯛ ꯇꯞꯂꯒ ꯌꯦꯡꯃꯤꯟꯅꯔꯁꯤ꯫ ꯀꯣꯛ ꯎꯅꯐ, ꯀꯣꯛ ꯎꯅꯐꯀꯨ꯫ ꯑꯦꯛꯖꯥꯝꯄꯜ, ꯀꯣꯛ ꯎꯅꯐꯀꯨ, ꯔꯥꯏ ꯑꯇꯞ, ꯀꯣꯛ ꯂꯣꯟꯁꯨꯝ, ꯔꯥꯛ, ꯀꯨꯔꯥꯛ꯫ ꯅꯥ ꯎꯅꯐ, ꯅꯥ ꯎꯅꯐꯅꯨ꯫ ꯑꯦꯛꯖꯥꯝꯄꯜ, ꯅꯥ ꯎꯅꯐꯅꯨ, ꯄꯥ ꯏꯅꯐꯄꯤ, ꯅꯨꯄꯤ꯫ ꯃꯊꯪ ꯌꯦꯅꯐ ꯑꯃꯨꯛ ꯌꯦꯡꯃꯤꯟꯅꯔꯁꯤ꯫ ꯀꯣꯛ ꯌꯦꯅꯐ, ꯀꯣꯛ ꯌꯦꯅꯐꯀꯦ꯫ ꯑꯦꯛꯖꯥꯝꯄꯜ, ꯀꯣꯛ ꯌꯦꯅꯐꯀꯦ, ꯃꯤꯠ ꯌꯦꯅꯐꯃꯦ, ꯀꯦꯃꯦ, ꯔꯥꯏ ꯑꯇꯞ ꯔꯥ, ꯀꯦꯃꯦꯔꯥ꯫ ꯊꯧ ꯌꯦꯅꯐ, ꯊꯧ ꯌꯦꯅꯐꯊꯦ꯫ ꯑꯦꯛꯖꯥꯝꯄꯜ, ꯊꯧ ꯌꯦꯅꯐꯊꯦ, ꯕꯥ ꯑꯇꯞ, ꯊꯦꯕꯥ꯫ ꯃꯊꯪ ꯆꯩꯅꯐ ꯑꯃꯨꯛ ꯂꯧꯈꯠꯆꯔꯤ꯫ ꯀꯣꯛ ꯆꯩꯅꯐ, ꯀꯣꯛ ꯆꯩꯅꯐꯀꯩ꯫ ꯑꯦꯛꯖꯥꯝꯄꯜ, ꯀꯣꯛ ꯆꯩꯅꯐꯀꯩ, ꯁꯝ ꯑꯇꯞ, ꯂꯥꯏ ꯂꯣꯟꯁꯨꯝ, ꯁꯥꯜ, ꯀꯩꯁꯥꯜ꯫ ꯃꯤꯠ ꯆꯩꯅꯐ, ꯃꯤꯠ ꯆꯩꯅꯐꯃꯩ꯫ ꯑꯦꯛꯖꯥꯝꯄꯜ, ꯃꯤꯠ ꯆꯩꯅꯐꯃꯩ, ꯈꯧ ꯎꯅꯐ ꯈꯨ, ꯃꯩꯈꯨ꯫ ꯑꯣꯅꯐꯀꯤ ꯑꯃꯨꯛ ꯌꯦꯡꯃꯤꯟꯅꯔꯁꯤ꯫ ꯀꯣꯛ ꯑꯣꯅꯐ, ꯀꯣꯛ ꯑꯣꯅꯐꯀꯣ꯫ ꯑꯦꯛꯖꯥꯝꯄꯜ, Kok onaf ko chil inaf chi kochi. Khau onaf, khau onaf kho. Example, khau onaf kho huk inaf hi khohi. ꯃꯊꯪ ꯑꯃꯨꯛ ꯁꯧꯅꯞꯀꯤ ꯑꯃꯨꯛ ꯌꯦꯡꯃꯤꯟꯅꯔꯁꯦ꯫ ꯀꯣꯛ ꯁꯧꯅꯞ, ꯀꯣꯛ ꯁꯧꯅꯞ ꯀꯧ꯫ ꯑꯦꯛꯖꯥꯝꯄꯜꯗ, ꯀꯣꯛ ꯁꯧꯅꯞ ꯀꯧ, ꯈꯧ ꯑꯇꯞ ꯈꯥ, ꯀꯧꯈꯥ꯫ ꯊꯧ ꯁꯧꯅꯞ, ꯊꯧ ꯁꯧꯅꯞ ꯊꯧ꯫ ꯑꯦꯛꯖꯥꯝꯄꯜ, ꯊꯧ ꯁꯧꯅꯞ ꯊꯧ, ꯔꯥꯏ ꯏꯅꯞ ꯔꯤ, ꯊꯧꯔꯤ꯫ ꯑꯔꯣꯏꯕ ꯑꯣꯏꯅ ꯅꯨꯡꯒꯤ ꯑꯃꯨꯛ ꯌꯦꯡꯃꯤꯟꯅꯔꯁꯦ꯫ ꯀꯣꯛ ꯅꯨꯡ, ꯀꯣꯛ ꯅꯨꯡꯀꯪ꯫ ꯑꯦꯛꯖꯥꯝꯄꯜ, ꯀꯣꯛ ꯅꯨꯡꯀꯪ, ꯂꯥꯏ ꯑꯇꯞ ꯂꯥ, ꯀꯪꯂꯥ꯫